Hello ꯃꯌꯥꯝ ꯈꯣꯏꯔꯝꯖꯔꯤ ꯃꯌꯥꯝ ꯉꯁꯤꯗꯤ ꯑꯩ ꯑꯃꯨꯛ ꯂꯥꯛꯆꯔꯦ ꯃꯌꯥꯝ ꯉꯁꯤꯗꯤ ꯌꯦꯟ ꯃꯈꯣꯡꯅꯦ ꯑꯗꯨꯒ ꯍꯪꯒꯥꯝ ꯆꯝꯐꯨꯠ ꯑꯃꯒ ꯄꯨꯖꯔꯛꯑꯦ ꯑꯗꯨ ꯃꯌꯥꯝ ꯆꯥꯔꯒ ꯍꯥꯎꯇꯕ ꯍꯥꯏꯖꯔꯛꯀꯦ ꯆꯝꯐꯨꯠꯁꯦ ꯌꯥꯝꯅ ꯆꯥꯒꯦꯀꯣ ꯏꯪꯉꯦ ꯈꯔ ꯏꯪꯊꯣꯛꯈ꯭ꯔꯦ ꯍꯥꯎꯋꯦ ꯎꯃꯣꯔꯣꯛ ꯃꯆꯥꯅꯤ ꯆꯤꯡꯒꯨꯅ ꯄꯤꯔꯛꯄꯅꯦ ꯆꯤꯡꯒꯨꯅ ꯑꯗꯨꯒꯤ ꯍꯥꯞꯄꯅꯦ ꯑꯗꯨꯒꯤ ꯃꯣꯔꯣꯛꯁꯦ ꯍꯥꯏꯐꯦꯠ ꯆꯥꯁꯦꯕ꯭ꯔꯣ ꯁꯥꯕꯗ ꯂꯣꯏꯔꯦ ꯍꯥꯎꯔꯁꯨ ꯁꯦꯝꯕ ꯋꯥꯏ ꯅꯣꯏ ꯇꯜꯂꯦ ꯑꯃꯨꯛ ꯁꯦꯝꯕ ꯋꯥꯕꯅꯤꯅꯅꯦ ꯍꯪꯒꯥꯝꯁꯦ ꯌꯨꯝꯒꯤꯅꯗꯤ ꯍꯦꯟꯅ ꯍꯥꯎꯋꯦ ꯌꯨꯝꯒꯤ ꯍꯟꯖꯥꯡ ꯑꯃꯨꯛ ꯆꯥꯔꯅꯤꯗꯣ ꯎꯃꯣꯔꯣꯛꯀꯤ ꯑꯁꯥꯕ ꯂꯥꯛꯑꯦ
ꯃꯇꯨꯡꯅ ꯈꯔ ꯃꯔꯨ ꯑꯣꯏꯔꯦ ꯁꯥꯔꯦ ꯈꯔ ꯁꯥꯏ ꯂꯥꯁꯇ ꯁꯥꯗꯕ ꯌꯥꯗꯕꯅꯦ ꯑꯩꯒꯤꯗꯤ ꯁꯥꯔꯤꯁꯦ ꯃꯌꯥꯝ ꯉꯁꯤꯒꯤꯗꯤ ꯃꯇꯥꯡ ꯁ꯭ꯋꯥꯏꯗ ꯀꯥꯏꯅꯔꯁꯦ ꯃꯊꯪꯒꯤ ꯑꯅꯧꯕ ꯚꯤꯗꯤꯑꯣ ꯑꯃꯒ ꯑꯃꯨꯛ ꯄꯨꯂꯞ ꯄꯨꯟꯅ ꯊꯦꯡꯅꯃꯤꯟꯅꯔꯁꯦ ꯑꯗꯣ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯁꯞꯄꯣꯔꯠ ꯇꯧꯕꯤꯌꯣ ꯉꯁꯤꯒꯤꯗꯤ ꯃꯇꯥꯡ ꯁ꯭ꯋꯥꯏꯗ ꯀꯥꯏꯅꯔꯁꯦ ꯃꯊꯪꯒꯤ ꯑꯅꯧꯕ ꯚꯤꯗꯤꯑꯣ ꯑꯃꯒ ꯑꯃꯨꯛ ꯄꯨꯂꯞ ꯄꯨꯟꯅ ꯊꯦꯡꯅꯃꯤꯟꯅꯔꯁꯦ ꯃꯌꯥꯝ ꯕꯥꯏ ꯕꯥꯏ